ꯇꯥꯏꯕꯪ ꯃꯤ ꯂꯩꯔꯤꯕ, ꯑꯩꯈꯣꯏꯅ ꯂꯩꯔꯤꯕ ꯌꯨꯝꯁꯤꯗ ꯂꯥꯏ ꯀꯌꯥꯃꯨꯛ ꯂꯩꯒꯦ ꯍꯥꯏꯕꯁꯦ ꯏꯃꯥ ꯑꯝꯇ ꯈꯪꯖꯅꯤꯡꯉꯤ꯫ ꯂꯥꯏꯁꯦ ꯑꯩꯈꯣꯏꯒꯤ ꯍꯤꯡꯒꯣꯜ ꯄꯔꯀꯣꯏ ꯍꯥꯏꯇꯥꯔꯦꯅꯦ꯫ ꯑꯩꯒꯤ ꯍꯤꯡꯒꯣꯜ ꯄꯔꯀꯣꯏꯁꯤꯒꯤ ꯃꯅꯨꯡꯗ ꯂꯩꯕ ꯂꯥꯏꯁꯦ ꯑꯗꯨꯝ ꯌꯥꯝꯃꯦ꯫ ꯑꯗꯨꯕꯨ ꯑꯩꯒꯤ ꯏꯃꯨꯡꯗ ꯑꯩꯈꯣꯏꯅ ꯍꯧꯖꯤꯛ ꯍꯧꯖꯤꯛ ꯁꯦꯕꯥ ꯆꯠꯆꯔꯤꯕ ꯍꯥꯏꯇꯥꯔꯦ, ꯊꯧꯔꯝ ꯇꯧꯖꯔꯤꯕꯗꯤ ꯂꯥꯏꯅꯤꯡꯊꯧ ꯁꯅꯥꯃꯍꯤ ꯍꯥꯏꯅ ꯑꯃ ꯂꯩꯔꯦ, ꯏꯃꯥ ꯂꯩꯃꯔꯦꯟ ꯁꯤꯗꯕꯤ ꯍꯥꯏꯅ ꯑꯃ ꯂꯩꯔꯦ, ꯖꯇ꯭ꯔꯥ ꯄꯥꯕ ꯍꯥꯏꯅ ꯑꯃ ꯂꯩꯔꯦ, ꯏꯃꯣꯏꯅꯨ ꯑꯍꯣꯡ ꯑꯆꯥꯎꯕꯤ ꯍꯥꯏꯅ ꯑꯃ ꯂꯩꯔꯦ꯫ ꯍꯥꯏꯔꯤꯕ ꯂꯥꯏꯁꯤꯡꯁꯤꯅ ꯏꯃꯨꯡꯁꯤꯒꯤ ꯃꯅꯨꯡꯗꯤ, ꯍꯥꯏꯗꯤ ꯃꯣꯏꯅ ꯀꯣꯟꯕꯤꯕ ꯍꯥꯏꯇꯥꯔꯦꯅꯦ꯫ ꯑꯩꯈꯣꯏꯅ ꯊꯧꯔꯝ ꯇꯧꯔꯤꯕ ꯃꯇꯝ ꯃꯇꯝꯗꯨꯒꯤ, ꯃꯥꯏ ꯃꯥꯏ ꯃꯇꯥꯡ ꯃꯇꯥꯡꯗꯨꯒꯤ꯫ ꯑꯗꯨꯒ ꯑꯩꯈꯣꯏꯒꯤ ꯍꯤꯡꯒꯣꯜꯒꯤ ꯁꯔꯨꯛ ꯍꯥꯏꯇꯥꯔꯦ, ꯃꯄꯥꯟꯗ ꯀꯅꯥꯒꯨꯝꯕꯅ ꯍꯧꯖꯤꯛꯇꯤ ꯌꯨꯝ ꯌꯨꯝꯁꯤꯗꯩꯗ ꯊꯣꯡꯒꯥꯟꯗ ꯂꯥꯏꯁꯪ ꯑꯃꯃꯝ ꯄꯨꯊꯣꯛꯑꯒ, ꯂꯥꯏꯒꯤ ꯌꯨꯝ ꯑꯃꯃꯝ ꯄꯨꯊꯣꯛꯑꯒ ꯂꯩꯔꯦ꯫ ꯂꯩꯔꯤꯕ ꯂꯥꯏꯒꯤ ꯌꯨꯝꯁꯦ ꯃꯄꯥꯟꯒꯤꯁꯤ ꯁꯪꯂꯦꯟ ꯀꯧꯋꯦ, ꯂꯥꯏꯒꯤ ꯁꯪ, ꯍꯥꯏꯗꯤ ꯂꯥꯏ ꯂꯩꯐꯝ ꯍꯥꯏꯅ꯫ ꯑꯗꯨꯒ ꯑꯩꯈꯣꯏꯒꯤ ꯌꯨꯝꯒꯤ ꯑꯀꯣꯏꯕꯗ ꯂꯩꯔꯤꯕ ꯂꯥꯏꯁꯤꯡꯁꯤꯅ ꯃꯄꯥꯟꯒꯤ ꯁꯪꯂꯦꯟꯁꯤꯅ ꯍꯧꯖꯤꯛꯇꯤ ꯑꯌꯥꯝꯕꯅ ꯃꯤꯁꯦ ꯂꯥꯠꯅꯔꯦ꯫ ꯍꯥꯏꯕꯗꯤ ꯑꯩꯒꯤ ꯋꯥꯈꯜ, ꯑꯗꯒꯤ ꯑꯩꯒꯤ ꯅꯨꯡꯉꯥꯏꯅꯕ, ꯍꯥꯏꯕꯗꯤ ꯋꯥꯈꯜ ꯅꯨꯡꯉꯥꯏꯖꯅꯕ ꯍꯥꯏꯇꯥꯔꯦ꯫ ꯍꯥꯏꯗꯤ ꯑꯩꯒꯤ ꯏꯕꯨꯙꯧ ꯏꯕꯦꯟꯙꯧ ꯑꯃꯅ ꯑꯩꯕꯨ ꯉꯥꯛꯄꯤ ꯁꯦꯟꯕꯤꯔꯤ, ꯍꯤꯡꯒꯣꯜꯁꯤꯗ ꯀꯣꯏꯕ ꯃꯐꯝꯁꯤꯗ ꯂꯩꯗꯅ ꯍꯥꯏꯗꯅ ꯏꯕꯨꯙꯧ ꯏꯕꯦꯟꯙꯧꯁꯤꯒꯤ ꯃꯇꯝ ꯃꯇꯝꯗꯨꯒꯤ ꯑꯩꯈꯣꯏꯒꯤ ꯆꯔꯩ ꯐꯤ ꯍꯣꯡꯗꯨꯅ, ꯑꯗꯒꯤ ꯑꯅꯧ ꯑꯄꯦꯟ ꯀꯣ, ꯑꯊꯦꯝ ꯄꯣꯠ ꯀꯠꯆꯗꯅ, ꯍꯥꯏꯗꯤ ꯃꯐꯝꯁꯤꯗꯩꯗ ꯂꯥꯡꯖꯕꯗꯣ ꯏꯕꯦꯟꯙꯧ ꯏꯕꯨꯙꯧꯁꯤꯗ, ꯑꯗꯨꯒ ꯑꯩꯈꯣꯏꯒꯤ ꯍꯔꯥꯎꯕ ꯑꯄꯦꯟꯕ ꯅꯨꯡꯉꯥꯏꯖꯕ ꯍꯥꯏꯇꯥꯔꯦ, ꯋꯥꯈꯜꯗ ꯁꯥꯟꯇꯤ ꯐꯪꯕꯩꯗꯣ꯫ ꯑꯗꯩ ꯏꯆꯥꯁꯤꯡꯁꯨ ꯑꯩꯈꯣꯏ ꯁ꯭ꯀꯨꯜꯒꯨꯝꯕ ꯑꯉꯥꯡꯁꯤꯡ ꯆꯠꯂꯁꯨ, "ꯑꯦ, ꯂꯥꯏꯅꯤꯡꯊꯧ ꯂꯩꯃꯔꯦꯟ ꯈꯨꯔꯝꯃꯝꯃꯨꯍꯦ", ꯅꯠꯇ꯭ꯔꯒ ꯃꯄꯥꯟꯒꯤ ꯊꯣꯡꯒꯥꯟꯗ ꯂꯩꯔꯤꯕ ꯏꯕꯨꯙꯧ ꯏꯕꯦꯟꯙꯧꯗꯣ ꯈꯨꯔꯝꯃꯝꯃꯨ ꯍꯥꯏꯔꯒ, ꯇꯥꯟꯖꯥ ꯆꯥꯗꯅ ꯄꯔꯤꯈꯥꯒꯁꯨ ꯐꯠ ꯐꯠ ꯇꯧꯔꯗꯤ ꯏꯁꯣꯔꯅ ꯏꯕꯨꯙꯧ ꯏꯕꯦꯟꯙꯧꯅ ꯄꯤꯕꯤꯕꯅꯤ ꯍꯥꯏꯕꯒꯤ ꯊꯃꯣꯏ ꯆꯤꯡꯁꯤꯟꯕ ꯍꯥꯏꯇꯥꯔꯦꯅꯦ, ꯍꯧꯖꯤꯛꯀꯥꯟꯒꯤ ꯃꯇꯝꯁꯤꯒꯤ ꯃꯇꯨꯡ ꯏꯟꯅ꯫ ꯈꯨꯔꯨꯝꯕꯗ ꯑꯁꯦꯡꯕ ꯐꯤ ꯍꯥꯏꯔꯤꯁꯦ ꯀꯔꯤ ꯐꯤꯅ ꯁꯦꯠꯀꯗꯣꯏꯅꯣ ꯍꯥꯏꯕꯁꯦ ꯏꯃꯥꯅ ꯑꯝꯇ ꯈꯪꯖꯅꯤꯡꯉꯤ ꯏꯃꯥꯗꯒꯤ꯫ ꯑꯁꯦꯡꯕ ꯐꯤ ꯍꯥꯏꯁꯦ ꯑꯩꯈꯣꯏꯒꯤ ꯐꯖꯕ ꯐꯖꯗꯕꯒꯤ ꯋꯥ ꯅꯠꯇꯦ꯫ ꯑꯩꯅ ꯂꯥꯏ ꯈꯨꯔꯨꯝꯕ ꯃꯇꯝꯗ ꯑꯩꯈꯣꯏ ꯎꯃꯪ ꯂꯥꯏꯒꯨꯝꯕ, ꯑꯗꯩ ꯑꯩꯈꯣꯏ ꯁꯅꯥꯃꯍꯤ ꯂꯥꯏꯅꯤꯡꯊꯧꯒꯨꯝꯕꯁꯦ, ꯑꯩꯈꯣꯏꯒꯤ ꯃꯨꯀꯥ ꯐꯅꯦꯛꯅ ꯃꯨꯀꯥꯒꯤ ꯂꯪꯗꯣ, ꯑꯗꯨꯅꯆꯤꯡꯕ ꯐꯤꯒꯨꯝꯕꯁꯦ ꯀꯌꯥ ꯁꯤꯖꯤꯟꯅꯕ ꯄꯥꯡꯗꯦ꯫ ꯏꯆꯝ ꯆꯝꯕ ꯑꯩꯈꯣꯏꯒꯤ ꯐꯤꯁꯤꯡꯁꯦ ꯁꯤ ꯁꯤꯖꯤꯟꯅꯒꯅꯤ꯫ ꯑꯗꯨꯕꯨ ꯂꯥꯏ ꯑꯃ ꯈꯨꯔꯨꯝꯕꯗ ꯑꯩꯈꯣꯏꯒꯤ ꯅꯨꯃꯤꯠ 3ꯅꯤ ꯍꯥꯏꯇꯥꯔꯦꯅꯦ, ꯅꯨꯃꯤꯠ 3ꯅꯤ ꯊꯧꯔꯝꯁꯦ ꯆꯠꯄ ꯐꯥꯎꯗ ꯐꯤꯁꯦ ꯁꯦꯠꯄ ꯌꯥꯏ ꯍꯥꯏꯕ꯫ ꯑꯗꯨꯒ ꯃꯔꯤꯅꯤ ꯁꯨꯕꯗꯗꯤ ꯑꯩꯒꯤ ꯐꯤꯁꯦ ꯇꯨꯝꯊꯣꯛꯄꯤꯕ ꯇꯥꯔꯦ, ꯍꯥꯏꯗꯤ ꯏꯁꯤꯡ ꯏꯆꯝꯅ ꯇꯨꯝꯊꯣꯛꯑꯒ ꯁꯦꯠꯀꯗꯧꯕ꯫ ꯅꯠꯇ꯭ꯔꯗꯤ ꯐꯤꯁꯤꯒꯤ ꯃꯥꯡꯉꯤ ꯍꯥꯏꯕꯒꯤ, ꯐꯠꯇꯦ ꯍꯥꯏꯕꯒꯤ ꯋꯥꯈꯜꯂꯣꯟ ꯑꯃꯁꯨ ꯊꯝꯅꯔꯤꯌꯦ ꯑꯍꯟꯁꯤꯡ, ꯏꯄꯥ ꯏꯄꯨꯅ ꯇꯥꯛꯄꯤꯔꯝꯕꯗ꯫ ꯑꯗꯨꯒ ꯍꯣꯏ, ꯑꯩꯈꯣꯏꯅ ꯂꯝꯍꯥꯡꯗ ꯀꯔꯤꯗ ꯑꯩꯈꯣꯏ ꯒꯥꯔꯤꯒꯨꯝꯕ ꯇꯣꯡꯉ ꯆꯠꯂꯦ, ꯃꯤ ꯊꯦꯡꯅꯔꯨꯔꯦ, ꯑꯗꯨꯏꯗꯤ ꯑꯗꯨ ꯐꯤꯗꯣ ꯃꯥꯡꯗꯣꯔꯤꯕ꯭ꯔꯥ ꯍꯥꯏꯕ? ꯍꯥꯏꯗꯤ ꯁꯦꯠꯂ ꯆꯠꯂꯤꯕꯅꯤꯅꯀꯣ꯫ ꯑꯗꯣ ꯃꯥꯡꯉꯦ ꯍꯥꯏꯗꯅ ꯃꯗꯨ ꯂꯧꯕ ꯌꯥꯗꯦ꯫ ꯑꯗꯨꯒꯤꯗꯃꯛꯇꯅꯦ ꯑꯩꯈꯣꯏꯅ ꯍꯧꯖꯤꯛ ꯇꯥꯏꯔꯦꯟ ꯄꯨꯡꯐꯥꯏ ꯍꯥꯏꯁꯦ꯫ ꯍꯥꯏꯗꯤ ꯑꯃꯥꯏꯕ ꯑꯃꯥꯏꯕꯤꯁꯤꯡꯅ ꯇꯥꯏꯔꯦꯟ ꯄꯨꯡꯐꯥꯏꯅ ꯍꯥꯏꯗꯣꯛꯏꯁꯦ꯫ ꯇꯥꯏꯔꯦꯟ ꯄꯨꯡꯐꯥꯏꯁꯤꯅ ꯁꯦꯡꯗꯣꯛꯈ꯭ꯔꯕꯗꯤ, ꯂꯥꯏꯖ ꯏꯁꯤꯡ ꯂꯨꯞꯄꯒ ꯁꯦꯡꯗꯣꯛꯈ꯭ꯔꯕꯗꯤ, ꯅꯥꯍꯩ ꯊꯣꯛꯈ꯭ꯔꯕꯗꯤ ꯑꯃꯥꯡꯕ ꯍꯥꯏꯗꯣ ꯂꯩꯇꯦ꯫ ꯃꯥꯅ ꯇꯥꯈꯤꯕ ꯃꯐꯝ ꯈꯨꯗꯤꯡꯃꯛꯇ ꯑꯁꯣꯏꯕ ꯑꯉꯥꯝꯕ ꯌꯥꯎꯔꯔꯣꯏ꯫ ꯇꯥꯏꯔꯦꯟ ꯄꯨꯡꯐꯥꯏꯅ ꯇꯤꯡꯀꯣꯛꯄꯤꯔꯦ, ꯂꯥꯏꯀꯣꯛꯄꯤꯔꯦ, ꯍꯥꯏꯗꯤ ꯑꯃꯥꯡ ꯑꯁꯣꯏ ꯄꯨꯝꯅꯃꯛ ꯁꯦꯡꯗꯣꯛꯑꯦ ꯍꯥꯏꯕꯒꯤꯗꯃꯛꯇ ꯇꯥꯏꯔꯦꯟ ꯄꯨꯡꯐꯥꯏꯁꯦ ꯑꯩꯈꯣꯏꯅ ꯂꯥꯏꯒꯤ ꯊꯧꯔꯝ ꯇꯧꯕ ꯃꯇꯝꯗ ꯁꯤꯖꯤꯟꯅꯔꯤꯕ꯫ ꯃꯁꯤ ꯏꯃꯥ, ꯁꯤꯒꯤ ꯃꯇꯥꯡꯁꯦ ꯏꯃꯥꯅ ꯈꯤꯇꯪ, ꯍꯥꯏꯗꯤ ꯃꯥꯏꯕ ꯃꯥꯏꯕꯤꯒꯤ ꯃꯇꯥꯡꯁꯦ ꯏꯃꯥꯅ ꯁꯝꯂꯞꯅ ꯈꯤꯇꯪ ꯍꯥꯏꯕꯤꯔꯝꯃꯨꯅꯦ꯫ ꯑꯁ, ꯃꯥꯏꯕ ꯃꯥꯏꯕꯤ ꯍꯥꯏꯕꯁꯦ, ꯃꯥꯏꯕ ꯍꯥꯏꯕꯁꯦ ꯃꯈꯜ ꯌꯥꯝ ꯌꯥꯝꯃꯦ꯫ ꯍꯥꯏꯕꯗꯤ ꯃꯥꯏꯕꯒꯤ ꯃꯈꯜꯁꯤꯗ ꯌꯦꯡꯉꯣ, ꯍꯧꯖꯤꯛ ꯄꯨꯊꯣꯛꯅꯔꯤꯁꯦ, ꯈꯌꯣꯝ ꯂꯥꯛꯄ ꯃꯥꯏꯕ, ꯃꯤ ꯁꯤꯕ ꯄꯨꯊꯣꯛꯄ ꯃꯥꯏꯕ, ꯃꯥꯏꯕꯒꯤ ꯃꯈꯜꯁꯤꯗꯩꯗ ꯂꯥꯏ ꯍꯔꯥꯎꯕꯒꯤ ꯃꯥꯏꯕ, ꯁꯤꯒꯨꯝꯕ ꯃꯥꯏꯕ ꯃꯈꯜ ꯌꯥꯝꯃꯦ꯫ ꯑꯗꯨꯕꯨ ꯂꯥꯏ ꯍꯔꯥꯎꯕꯒꯤ ꯃꯥꯏꯕ ꯅꯠꯇꯕ ꯂꯥꯏꯒꯤ ꯊꯧꯔꯝ ꯇꯧꯔꯤꯕꯁꯤꯗꯅ ꯃꯥꯏꯕꯒꯤ ꯀꯥꯡꯂꯣꯟ ꯁꯤꯗ ꯂꯣꯏꯅ ꯆꯤꯡꯈ꯭ꯔꯦ꯫ ꯑꯗꯨꯒ ꯉꯁꯥꯏꯒꯤ ꯃꯥꯏꯕꯤ, ꯃꯥꯏꯕꯤ ꯍꯥꯏꯗꯤ ꯂꯥꯏꯒꯤ ꯊꯧꯔꯝ ꯄꯥꯎꯖꯦꯜꯂꯤꯕꯁꯦ, ꯃꯁꯤꯅ ꯀꯔꯤꯅꯣ ꯍꯥꯏꯕꯗ ꯑꯩꯈꯣꯏꯒꯤ ꯃꯥꯏꯕꯤ ꯍꯥꯏꯕꯁꯤꯗꯩꯗ ꯍꯧꯖꯤꯛꯇꯤ ꯑꯩꯈꯣꯏꯒꯤ ꯂꯥꯏꯃꯤꯡꯂꯣꯟ ꯍꯥꯏꯕ ꯑꯃ ꯂꯩꯔꯦ, ꯑꯗꯒꯤ ꯏꯕꯨꯙꯧ ꯏꯕꯦꯟꯗꯧꯅ ꯊꯧꯖꯥꯟꯕꯤꯕ ꯍꯥꯏꯕ ꯑꯃ ꯂꯩꯔꯦ, ꯏꯃꯥ ꯃꯥꯏꯕꯤꯒꯤ ꯃꯈꯜꯁꯤꯗ꯫ ꯑꯗꯨꯒ ꯏꯃꯥ ꯃꯥꯏꯕꯤꯒꯤ ꯃꯈꯜꯁꯤꯗꯩꯗ ꯑꯁꯦꯡꯕ ꯏꯃꯥ ꯃꯥꯏꯕꯤ ꯍꯥꯏꯅ ꯃꯌꯥꯝꯅ ꯍꯥꯏꯅꯕ ꯎꯅꯔꯤꯁꯤꯅ, ꯍꯥꯏꯗꯤ ꯁꯔꯤꯛ ꯆꯣꯝꯖꯥꯎ ꯄꯥꯏꯕꯤ, ꯂꯋꯥꯏ ꯀꯣꯛꯂꯦꯟ ꯉꯥꯎꯕꯤ, ꯐꯤꯉꯧ ꯇꯥꯕꯤ ꯍꯥꯏꯗꯅ ꯃꯌꯥꯝꯅ ꯍꯥꯏꯅꯔꯤꯕꯁꯤꯅ, ꯅꯣꯡꯄꯣꯛ ꯅꯤꯡꯊꯧ ꯄꯥꯟꯊꯣꯏꯕ ꯄꯥꯟꯊꯣꯏꯕꯤꯗ ꯏꯃꯥ ꯄꯥꯟꯊꯣꯏꯕꯤꯅ ꯃꯄꯥꯎ ꯄꯤꯈꯤꯕ ꯑꯗꯨꯒꯨꯝꯂꯕ ꯃꯥꯏꯕꯤꯒꯤ ꯃꯈꯜꯂꯣꯝꯗ ꯂꯩꯈꯔꯦ꯫ ꯑꯗꯨꯒ ꯃꯥꯏꯕꯒꯤ ꯃꯈꯜꯂꯣꯝꯗꯅ ꯍꯥꯏꯔꯤꯕ ꯉꯁꯥꯏꯒꯤ ꯑꯍꯥꯟꯕꯗ ꯑꯩꯅ ꯍꯥꯏꯖꯈꯤꯕꯗꯣ, ꯃꯥꯏꯕꯒꯤ ꯃꯈꯜ ꯌꯥꯝꯃꯦ ꯍꯥꯏꯗꯣ, ꯑꯗꯨꯒꯤ ꯃꯔꯛꯇꯨꯗꯩꯗ ꯅꯣꯡꯄꯣꯛ ꯂꯩꯍꯧ ꯏꯄꯥ ꯅꯣꯡꯄꯣꯛ ꯅꯤꯡꯊꯧꯅ ꯑꯃꯥꯏꯕ ꯄꯨꯝꯅꯃꯛꯀꯤ ꯃꯀꯣꯛ ꯑꯣꯏꯅ ꯊꯧꯔꯝ ꯑꯁꯤꯕꯨ ꯑꯗꯨꯃꯥꯏꯅ ꯃꯥꯏꯕ ꯃꯥꯏꯕꯤꯒꯤ ꯀꯥꯡꯂꯣꯟꯂꯣꯝꯗ ꯂꯩꯈꯔꯦ꯫ ꯑꯩ ꯀꯩꯅꯣꯝꯇ ꯍꯪꯖꯒꯦꯅꯦ꯫ ꯑꯩꯈꯣꯏꯒꯤ ꯎꯃꯪ ꯂꯥꯏ ꯍꯔꯥꯎꯕꯗ ꯆꯍꯤ 3 ꯁꯨꯗꯕ ꯑꯉꯥꯡꯅ ꯂꯥꯏꯕꯨꯡꯗ ꯆꯪꯕ ꯌꯥꯗꯕꯒꯤ ꯃꯇꯥꯡꯁꯤ ꯏꯃꯥ ꯈꯤꯇꯪ ꯈꯪꯖꯅꯤꯡꯉꯤ꯫ ꯏꯃꯥꯅ ꯑꯝꯇ ꯇꯥꯛꯄꯤꯔꯝꯃꯨꯅꯦ꯫ ꯑꯣ, ꯃꯁꯤꯒꯤ ꯋꯥꯐꯝꯁꯤꯅꯅꯦ, ꯑꯌꯥꯝꯕꯅ ꯑꯩꯈꯣꯏꯒꯤ ꯂꯥꯡꯒꯣꯜꯁꯦ, ꯂꯥꯡꯒꯣꯜꯁꯤꯗꯗꯤꯅꯦ, ꯑꯩꯈꯣꯏꯒꯤ ꯊꯣꯉꯥ ꯂꯥꯏꯔꯦꯝꯕꯤ ꯍꯥꯏꯇꯥꯔꯦꯅꯦ, ꯍꯥꯏꯗꯤ ꯑꯆꯪꯕ ꯑꯁꯤꯕ ꯄꯨꯕ ꯂꯥꯏꯅꯤꯅꯀꯣ꯫ ꯑꯗꯨꯅ ꯃꯥꯒꯤ ꯃꯐꯝꯁꯤꯗꯗꯤ ꯍꯥꯏꯔꯤꯕ ꯑꯉꯥꯡꯁꯦ ꯄꯨꯁꯟꯕ ꯌꯥꯗꯦ ꯍꯥꯏꯕ꯫ ꯍꯥꯏꯗꯤ ꯆꯍꯤ ꯁꯨꯗ꯭ꯔꯤꯕ ꯑꯉꯥꯡꯁꯦ, ꯆꯍꯤ 3 ꯁꯨꯗ꯭ꯔꯤꯕ ꯑꯉꯥꯡꯁꯦ꯫ ꯑꯁꯤꯅ ꯀꯩꯒꯤꯅꯣ ꯍꯥꯏꯕꯗꯤ ꯊꯣꯉꯥ ꯏꯃꯥꯁꯤꯅ ꯄꯨꯕ ꯃꯐꯝꯁꯤꯗꯗꯤ ꯑꯁꯤꯒꯨꯝꯕ ꯑꯉꯥꯡꯁꯤ ꯌꯥꯗꯦ꯫ ꯑꯗꯨꯒ ꯑꯃꯨꯛ ꯑꯩꯈꯣꯏ ꯂꯥꯏꯅꯨꯡꯁꯤꯗ ꯄꯨꯁꯟꯒꯗꯣꯏꯁꯦ, ꯉꯁꯥꯏꯒꯤ ꯑꯉꯥꯡꯁꯤꯗꯤ ꯌꯥꯝꯅ ꯑꯩꯈꯣꯏꯒꯤ ꯊꯥꯏꯅꯒꯤ ꯑꯍꯜ ꯂꯃꯟꯅꯗꯤ ꯑꯉꯥꯡꯁꯦ ꯆꯍꯤ 3 ꯁꯨꯗ꯭ꯔꯗꯤ ꯑꯩꯈꯣꯏꯒꯤ ꯐꯨꯝꯕ ꯍꯥꯏꯇꯥꯔꯦꯅꯦ, ꯍꯥꯏꯗꯤ ꯃꯩ ꯊꯥꯅꯔꯝꯗꯦꯗꯅ꯫ ꯑꯗꯨꯒ ꯍꯧꯖꯤꯛꯄꯨꯗꯤ ꯑꯗꯨꯝ ꯆꯍꯤꯁꯦ ꯑꯩꯈꯣꯏꯒꯤ ꯆꯤꯡꯁꯤꯟꯅꯔꯒ ꯑꯗꯨꯝ ꯁꯨꯔꯦ ꯈꯣꯠꯂꯦꯅ ꯑꯗꯨꯝ ꯂꯧꯅꯕꯁꯨꯕꯨꯗꯤ ꯌꯥꯎꯔꯦꯀꯣ꯫ ꯑꯗꯨꯒ ꯑꯉꯥꯡꯁꯤꯡꯁꯤꯗ ꯐꯠꯇꯕ ꯍꯥꯏꯕꯗꯤ ꯐꯠꯇꯕ ꯍꯥꯏꯇꯥꯔꯦꯅꯦ, ꯃꯣꯏ ꯑꯉꯥꯡ ꯐꯠꯇꯦ ꯍꯥꯏꯕꯗꯤ ꯅꯠꯇꯕ, ꯉꯁꯥꯏ ꯂꯥꯏ ꯑꯣꯏꯔꯤ ꯍꯥꯏꯕ꯫ ꯆꯍꯤ 3 ꯁꯨꯗ꯭ꯔꯤꯕ ꯑꯉꯥꯡꯁꯦ ꯂꯥꯏꯒ ꯆꯞ ꯃꯥꯟꯅꯔꯤꯑꯕ, ꯂꯥꯏꯅꯦꯕ ꯃꯣꯏꯁꯦ꯫ ꯑꯗꯨꯃꯥꯏꯅ ꯃꯣꯏꯒꯤ ꯈꯪꯅꯤꯡꯕ, ꯎꯅꯤꯡꯕ, ꯃꯣꯏꯒꯤ ꯁꯤꯗꯩꯗ, ꯑꯗꯨꯅ ꯉꯁꯥꯏ ꯏꯕꯨꯙꯧ ꯏꯕꯦꯟꯙꯧꯁꯤꯒꯤ ꯃꯅꯨꯡꯗ, ꯍꯥꯏꯗꯤ ꯎꯃꯪ ꯂꯥꯏꯒꯤ ꯃꯅꯨꯡꯁꯤꯗ ꯄꯨꯁꯟꯕ ꯃꯇꯝꯗ, ꯎꯃꯪ ꯂꯥꯏ ꯀꯣꯇꯤ 33ꯒ ꯍꯥꯏꯅ, ꯂꯥꯏ ꯁꯔꯣꯏ 61ꯒ ꯍꯥꯏꯅ, ꯑꯗꯨꯒꯤ ꯃꯅꯨꯡꯁꯤꯗ ꯊꯧꯔꯝꯁꯦ ꯇꯧꯔꯤꯉꯩ ꯃꯅꯨꯡꯁꯤꯗ ꯍꯥꯏꯔꯤꯕ ꯃꯐꯝꯁꯤꯗ ꯇꯤꯜꯂꯒ ꯍꯥꯏꯔꯤꯕ ꯑꯉꯥꯡ ꯅꯋꯥꯁꯦ ꯄꯨꯁꯜꯂꯨꯕ ꯃꯇꯝꯗ, ꯃꯣꯏꯁꯤꯗꯤ ꯑꯩꯈꯣꯏꯒꯤ ꯄꯤꯊ꯭ꯔꯥꯏ ꯈꯣꯡꯖꯥꯏꯕꯤ ꯍꯥꯏꯅ ꯂꯥꯏ ꯑꯃꯁꯨ ꯑꯍꯟꯁꯤꯡꯅ ꯍꯥꯏꯅꯩꯗꯅ, ꯑꯗꯨꯒꯨꯝꯕ ꯂꯥꯏꯁꯤꯅ ꯌꯥꯝꯅ ꯑꯩꯈꯣꯏꯒꯤ ꯄꯥꯝꯕ, ꯅꯣꯛꯍꯟꯅꯤꯡꯕ, ꯀꯞꯍꯟꯅꯤꯡꯕ, ꯈꯣꯏꯔꯥꯡꯍꯟꯕ, ꯑꯗꯨꯒꯨꯝꯕ ꯃꯌꯥꯝ ꯑꯃ ꯍꯦꯛ ꯊꯣꯛꯂꯛꯄꯗꯣ, ꯑꯗꯨꯅ ꯑꯗꯨꯒꯨꯝꯕꯒꯤ ꯃꯇꯥꯡꯗ ꯍꯥꯏꯔꯤꯕ ꯑꯉꯥꯡꯁꯦ ꯆꯪꯕ ꯐꯠꯇꯦ, ꯑꯗꯒꯤ ꯅꯨꯡꯉꯥꯏꯇꯦ, ꯑꯗꯨꯒꯨꯝꯕꯗꯨꯗ ꯊꯦꯡꯅꯔꯨꯔꯦ, ꯑꯗꯨꯑꯣꯏꯗꯤ ꯑꯉꯥꯡꯁꯦ ꯅꯨꯃꯤꯠ ꯆꯨꯞꯄ ꯑꯃ ꯀꯞꯇꯣꯏꯅꯦꯕ ꯑꯉꯥꯡꯁꯦ꯫ ꯑꯗꯩ ꯅꯠꯇ꯭ꯔꯒ ꯅꯣꯛꯑꯒꯅ ꯅꯨꯃꯤꯠ ꯆꯨꯞꯄ ꯑꯃ ꯅꯣꯛꯇꯣꯏꯅꯦꯕ꯫ ꯑꯗꯨꯑꯣꯏꯗꯤ ꯍꯧꯖꯤꯛꯀꯥꯟ ꯃꯇꯝꯗꯗꯤ, "ꯑꯦ, ꯃꯁꯤ ꯑꯉꯥꯡꯁꯤꯕꯨ ꯀꯣꯛ ꯕꯦꯔꯥ ꯂꯩꯔꯕ꯭ꯔꯥ?" ꯍꯥꯏꯗꯣꯏꯅꯤ, ꯗꯥꯛꯇꯔ ꯌꯦꯡꯗꯣꯏꯅꯦꯕ ꯃꯁꯤ꯫ ꯑꯗꯨ ꯑꯇꯩ ꯑꯃ ꯅꯠꯇꯦ, ꯉꯁꯥꯏꯒꯤ ꯍꯥꯏꯔꯤꯕ ꯑꯁꯣꯏꯕꯗꯣ꯫ ꯑꯗꯨꯅ ꯇꯥꯏꯕꯪ ꯑꯩꯈꯣꯏꯅ ꯆꯦꯛꯁꯤꯟꯒꯗꯧꯕ ꯍꯥꯏꯔꯤꯕ ꯂꯥꯏ ꯑꯉꯥꯡ ꯆꯍꯤ 3 ꯁꯨꯗ꯭ꯔꯤꯕ ꯂꯥꯏꯅꯤꯡꯗ ꯄꯨꯁꯟꯕ ꯌꯥꯗꯦ ꯍꯥꯏꯕꯁꯦ, ꯍꯥꯏꯗꯤ ꯃꯩꯇꯩ ꯑꯩꯈꯣꯏꯒꯤ ꯏꯅꯥꯠ ꯑꯣꯏꯅ ꯍꯥꯏꯔꯤꯕ ꯄꯟꯁꯤꯃ ꯊꯤꯡꯍꯧꯕꯅ ꯈ꯭ꯋꯥꯏꯗꯒꯤ ꯁꯣꯏꯐꯗ꯭ꯔꯕ ꯋꯥꯐꯝꯅꯤ꯫ ꯏꯃꯥ, ꯃꯄꯥꯟꯗ ꯑꯩꯈꯣꯏꯅ ꯁꯪꯂꯦꯟ ꯂꯥꯠꯆꯔꯤꯕꯁꯤꯗ ꯑꯩꯈꯣꯏꯒꯤ ꯈꯨꯔꯨꯝꯖꯕꯒꯤ ꯃꯑꯣꯡꯗ ꯆꯠꯅ ꯀꯥꯡꯂꯣꯟꯁꯦ ꯏꯃꯥ ꯈꯤꯇꯪ ꯇꯥꯛꯄꯤꯔꯝꯃꯨꯅꯦ꯫ ꯑꯩꯈꯣꯏꯒꯤ ꯃꯄꯥꯟꯒꯤ ꯏꯕꯨꯙꯧ ꯏꯕꯦꯟꯙꯧꯒꯤ ꯁꯪꯂꯦꯟꯗ ꯑꯩꯈꯣꯏꯅ ꯊꯧꯔꯝ ꯇꯧꯒꯗꯧꯔꯤꯕꯁꯦ ꯀꯣ, ꯍꯥꯏꯗꯤ ꯅꯪꯅ ꯀꯩꯒꯨꯝꯕ ꯅꯨꯄꯥ ꯑꯣꯏꯔꯒꯅ ꯑꯩꯈꯣꯏꯒꯤ ꯐꯩꯖꯣꯝ ꯅꯠꯇ꯭ꯔꯒ ꯑꯩꯈꯣꯏ ꯈꯨꯗꯩ ꯁꯦꯠꯂꯁꯨ ꯅꯥꯃꯩ ꯌꯦꯠꯇꯕ ꯌꯥꯗꯦ, ꯅꯥꯃꯩ ꯊꯥꯗꯣꯛꯄ ꯌꯥꯗꯦ꯫ ꯑꯩꯈꯣꯏꯒꯤ ꯂꯥꯏꯁꯦ ꯈꯨꯔꯨꯝꯕ ꯃꯇꯝꯗꯗꯤꯀꯣ, ꯑꯩꯈꯣꯏꯒꯤ ꯍꯥꯏꯔꯁꯦꯕ, ꯃꯩꯇꯩ ꯑꯩꯈꯣꯏꯒꯤ ꯏꯅꯥꯠꯀꯤ ꯑꯣꯏꯅꯀꯣ꯫ ꯑꯗꯨꯒ ꯉꯛꯇ ꯑꯩꯈꯣꯏꯒꯤ ꯆꯔꯩ ꯐꯤ ꯌꯥꯟꯕ ꯍꯥꯏꯇꯥꯔꯦ꯫ ꯌꯥꯜꯂꯤꯕꯁꯦ ꯍꯥꯏꯒꯠꯄ ꯌꯥꯗꯦ, ꯂꯥꯏ ꯈꯨꯔꯨꯝꯕ ꯃꯇꯝꯗ ꯊꯥꯗꯒꯅꯤ꯫ ꯍꯥꯏꯗꯤ ꯑꯩꯈꯣꯏ ꯁꯥꯡꯅ ꯁꯨꯃꯥꯏꯅ ꯊꯥꯗꯕꯗꯣ, ꯍꯥꯏꯒꯠꯂꯒꯅ ꯁꯤꯒꯤ ꯃꯥꯒꯤ ꯃꯌꯦꯛ ꯑꯃ, ꯃꯊꯧ ꯑꯃ ꯂꯥꯛꯀꯗꯧꯔꯦ ꯍꯥꯏꯕ꯫ ꯑꯗꯨꯅ ꯍꯥꯏꯊꯔꯒ ꯂꯥꯏ ꯈꯨꯔꯨꯝꯒꯅꯤ꯫ ꯑꯗꯒꯤ ꯅꯨꯄꯤꯁꯤꯡꯅ ꯂꯥꯏ ꯈꯨꯔꯨꯝꯕ ꯃꯇꯝꯗ ꯑꯩꯈꯣꯏꯒꯤ ꯐꯤ ꯆꯤꯡꯈꯠꯀꯅꯤ, ꯂꯩꯁꯥꯕꯤꯅ ꯈꯣꯏꯈꯥ ꯁꯦꯠꯀꯅꯤ, ꯃꯧꯅ ꯐꯤ ꯆꯤꯡꯈꯠꯀꯅꯤ꯫ ꯑꯗꯨꯒ ꯀꯣꯌꯦꯠ ꯌꯦꯠꯁꯟꯕ ꯌꯥꯗꯦ ꯑꯩꯈꯣꯏꯒꯤ ꯏꯕꯨꯙꯧ ꯏꯕꯦꯟꯙꯧꯁꯦ ꯈꯨꯔꯨꯝꯕꯗ꯫ ꯑꯗꯒꯤ ꯐꯤ ꯏꯟꯗꯅ ꯏꯁꯥꯅ ꯍꯛꯆꯥꯡ ꯉꯥꯛꯇꯅ ꯈꯨꯔꯨꯝꯕ ꯌꯥꯗꯦ꯫ ꯐꯤꯁꯦ ꯏꯟꯗ꯭ꯔꯗꯤ ꯑꯩꯒꯤ ꯍꯛꯆꯥꯡ, ꯕꯣꯗꯤ ꯍꯥꯏꯇꯥꯔꯦꯅꯦ, ꯑꯩꯈꯣꯏꯒꯤ ꯀꯩꯅꯣꯁꯦ, ꯏꯕꯨꯙꯧ ꯏꯕꯦꯟꯙꯧꯗ ꯑꯩꯈꯣꯏ ꯁꯣ ꯇꯧꯕ ꯌꯥꯗꯦꯕ꯫ ꯁꯤꯒꯤꯁꯦ ꯑꯩꯈꯣꯏꯒꯤ ꯄꯥꯡꯗꯕ ꯍꯥꯏꯇꯥꯔꯦ꯫ ꯑꯗꯨꯒꯨꯝꯕꯗꯅꯦ ꯃꯤꯅ ꯅꯨꯡꯁꯤ ꯅꯣꯡꯂꯩꯅ ꯐꯨꯗꯅ ꯃꯁꯥꯗ ꯑꯩꯈꯣꯏꯒꯤ ꯏꯔꯝ ꯈꯣꯡꯂꯝ, ꯑꯗꯒꯤ ꯃꯁꯥꯒꯤ ꯂꯥꯏꯅꯥ ꯇꯤꯟꯅꯥ ꯍꯥꯏꯁꯦ, ꯑꯗꯨꯒꯨꯝꯕꯗ ꯑꯩꯈꯣꯏꯒꯤ ꯂꯥꯏ ꯈꯨꯔꯨꯝꯕꯒꯤ ꯅꯤꯌꯣꯝ ꯀꯥꯡꯂꯣꯟꯁꯦ ꯌꯥꯝ ꯂꯩꯌꯦꯕ꯫ ꯑꯗꯨꯅ ꯐꯤꯖꯤꯅ ꯐꯤꯅꯥꯟꯅ ꯍꯨꯝꯃꯦ ꯀꯥ ꯍꯥꯏꯅ ꯑꯃꯥꯏꯕ ꯑꯃꯥꯏꯕꯤꯅ ꯃꯄꯥꯎꯒꯤ ꯄꯤꯔꯤꯁꯦ ꯑꯆꯨꯝꯕꯅꯦꯕ ꯁꯦ꯫ ꯑꯩꯈꯣꯏꯅ ꯏꯔꯥꯏ ꯂꯥꯏꯅ ꯑꯩꯈꯣꯏꯅ ꯃꯤꯠꯅ ꯎꯗ꯭ꯔꯕꯅꯤ ꯍꯥꯏꯅ ꯑꯩꯈꯣꯏꯅ ꯖꯝ ꯖꯥ ꯇꯧꯕ ꯌꯥꯗꯦ, ꯇꯤꯟꯁꯤꯠ ꯃꯥꯏꯁꯤꯠꯅꯕ ꯌꯥꯗꯦ꯫ ꯃꯣꯏꯗ ꯃꯣꯏꯒꯤ ꯃꯄꯥꯟ ꯊꯣꯛꯄ ꯍꯥꯏꯕꯗꯣ, ꯃꯄꯥꯟ ꯊꯣꯛꯄ ꯍꯥꯏꯗꯤ ꯑꯩꯈꯣꯏꯅ ꯇꯤꯟꯐꯨ ꯀꯥꯎꯔꯒ ꯁꯤꯠꯂꯨꯕꯁꯦ ꯐꯤꯖꯤꯅ ꯐꯤꯅꯥꯟ ꯍꯨꯝꯕ ꯀꯧꯋꯦꯅ꯫ ꯑꯗꯣ ꯌꯥꯔꯤꯈꯩꯅ ꯃꯄꯥꯟꯒꯤ ꯁꯪꯂꯦꯟꯁꯤꯒꯤ ꯊꯧꯔꯝ ꯇꯧꯕꯗ ꯑꯩꯈꯣꯏꯅ ꯌꯥꯝꯅ ꯆꯦꯛꯁꯤꯟꯅ, ꯑꯩꯈꯣꯏꯅ ꯌꯥꯝꯅ ꯂꯨꯅ, ꯂꯨꯝꯅ ꯏꯄꯥ ꯏꯄꯨꯕꯨ ꯑꯩꯈꯣꯏꯅ ꯂꯧꯒꯗꯕꯅꯦ, ꯑꯩꯈꯣꯏꯒꯤ ꯃꯩꯇꯩ ꯑꯩꯈꯣꯏꯒꯤ ꯆꯠꯅ ꯀꯥꯡꯂꯣꯟꯗ꯫ ꯏꯃꯥ, ꯂꯥꯏꯗ ꯄꯣꯠ ꯆꯩ ꯀꯠꯄꯁꯦ ꯃꯑꯣꯡꯁꯦ ꯀꯃꯥꯏꯅ ꯀꯠꯀꯅꯤ? ꯍꯩ ꯔꯥ ꯀꯠꯄꯒꯤ ꯃꯇꯥꯡꯗꯁꯨ ꯏꯃꯥꯅ ꯈꯤꯇꯪ ꯁꯝꯂꯞꯅ ꯍꯥꯏꯕꯤꯔꯝꯃꯣ, ꯑꯩꯈꯣꯏ ꯈꯪꯖꯗꯕꯅꯤꯅ ꯏꯃꯥꯗꯒꯤ ꯑꯃꯨꯛꯇꯪ ꯈꯪꯖꯅꯤꯡꯉꯤ꯫ ꯂꯥꯏꯗ ꯑꯩꯈꯣꯏꯒꯤ ꯄꯣꯠ ꯀꯠꯄ ꯍꯥꯏꯁꯦꯀꯣ, ꯂꯥꯁꯤꯃ ꯁꯨꯡꯌꯥꯎ ꯌꯥꯎꯗꯕ ꯌꯥꯗ꯭ꯔꯦ꯫ ꯑꯗꯨꯕꯨ ꯑꯀꯪꯕ ꯁꯤꯖꯤꯟꯅꯕ ꯌꯥꯗꯦ꯫ ꯀꯅꯥꯒꯨꯝꯕꯅꯤ ꯂꯥ ꯑꯀꯪꯕꯅꯤ ꯂꯩꯇ꯭ꯔꯦ ꯀꯥꯏꯅ ꯁꯤꯖꯤꯟꯅꯩꯗꯅ, ꯌꯥꯔꯤꯈꯩꯗꯤ ꯃꯁꯤ ꯇꯧꯕꯤꯒꯅꯨ꯫ ꯂꯥ ꯑꯀꯪꯕ, ꯂꯩ ꯑꯀꯪꯕ, ꯍꯩ ꯑꯀꯪꯕꯁꯦ ꯀꯠꯄꯤꯒꯅꯨ꯫ ꯑꯗꯨꯒꯤ ꯁꯔꯨꯛꯄꯨꯗꯤ ꯀꯠꯇꯅ ꯇꯣꯛꯊꯣꯛꯄꯤꯔꯣ꯫ ꯀꯔꯤꯒꯤꯅꯣ ꯍꯥꯏꯕꯗꯤ ꯑꯀꯪꯕ ꯍꯥꯏꯁꯦ ꯑꯩꯅ ꯐꯒꯦ ꯅꯨꯡꯉꯥꯏꯒꯦ ꯍꯥꯏꯕꯒꯤꯗꯃꯛꯇ ꯏꯕꯨꯙꯧ ꯏꯕꯦꯟꯗꯧꯗꯨꯗ ꯊꯤꯡꯀꯠꯂꯤꯕ ꯂꯩ ꯑꯀꯪꯕꯗꯨ ꯀꯠꯂꯗꯤ ꯏꯕꯨꯙꯧ ꯏꯕꯦꯟꯗꯧꯗꯨꯅ ꯑꯩꯈꯣꯏꯅꯗꯤ ꯎꯗꯦ ꯍꯥꯏꯔꯁꯨ ꯂꯩ ꯑꯀꯪꯕ ꯀꯠꯂꯛꯑꯦ, ꯄꯥꯝꯗ꯭ꯔꯦ, ꯑꯗꯨꯗꯤ ꯅꯪꯁꯨ ꯀꯪꯉꯣ ꯍꯥꯏꯔꯗꯤ ꯐꯔꯤꯕ꯭ꯔꯥ? ꯐꯠꯇꯦ꯫ ꯑꯗꯨꯅ ꯌꯥꯔꯤꯈꯩꯗꯤ ꯑꯀꯪꯕ ꯁꯤꯖꯤꯟꯅꯕꯤꯗꯕ꯫ ꯑꯗꯨꯒ ꯂꯥ ꯃꯈꯥꯗ ꯑꯩꯈꯣꯏꯒꯤ ꯁꯦꯡꯒꯥꯒꯨꯝꯕꯀꯣ ꯑꯃ ꯊꯥꯕꯤꯕ ꯌꯥꯏ꯫ ꯑꯗꯩ ꯀꯔꯤꯒꯨꯝꯕ ꯂꯩꯇ꯭ꯔꯦ ꯍꯥꯏꯔꯁꯨ ꯃꯗꯨ ꯊꯥꯗꯁꯨ ꯂꯥꯁꯤꯒꯤ ꯃꯊꯛꯇ ꯑꯩꯈꯣꯏꯅ ꯍꯥꯞꯅꯤꯡꯕ ꯍꯩ ꯂꯩ ꯀꯣ, ꯑꯗꯨ ꯍꯥꯞꯄꯗ ꯑꯀꯥꯏꯕ ꯂꯩꯇꯦ꯫ ꯇꯧꯕꯇꯕꯨꯗꯤ ꯂꯥꯁꯦ ꯂꯥꯇꯣꯟꯅ ꯑꯌꯥꯝꯕ ꯁꯤꯖꯤꯟꯅꯕꯤꯌꯨ꯫ ꯂꯥꯇꯣꯟ ꯀꯔꯤꯒꯨꯝꯕ ꯐꯪꯗ꯭ꯔꯕꯁꯨ ꯑꯩꯈꯣꯏ ꯂꯥꯆꯦꯠ ꯑꯣꯏꯔꯒꯅ ꯑꯍꯨꯝ ꯁꯤꯖꯤꯟꯅꯕꯤꯕ, ꯍꯥꯏꯗꯤ ꯃꯔꯣꯜ ꯑꯍꯨꯝ, ꯃꯆꯦꯠ ꯃꯆꯦꯠꯁꯦ ꯑꯍꯨꯝ ꯍꯥꯞꯄꯤꯌꯨ ꯍꯥꯏꯕ꯫ ꯀꯩꯅꯣꯗꯤ ꯑꯃꯈꯛꯇꯪ ꯑꯣꯏꯔꯗꯤ ꯀꯩꯅꯣ ꯇꯧꯗꯦ, ꯅꯨꯡꯉꯥꯏꯇꯦꯀꯣ꯫ ꯑꯗꯨꯅ ꯑꯍꯨꯝꯁꯤꯅ ꯑꯩꯈꯣꯏꯒꯤ ꯇꯥꯏꯕꯪ ꯑꯩꯈꯣꯏꯒꯤ ꯍꯥꯏꯇꯥꯔꯦ ꯑꯣꯏꯕꯗꯣ꯫ ꯑꯗꯨꯒ ꯂꯩꯁꯦ ꯀꯩꯒꯨꯝꯕ ꯑꯩꯈꯣꯏꯅ ꯀꯠꯂꯦ ꯈꯜꯂꯁꯤ, ꯍꯩꯁꯦ ꯀꯩꯒꯨꯝꯕ ꯀꯠꯂꯦ ꯈꯜꯂꯁꯤ, ꯃꯌꯥꯝ ꯑꯇꯩ ꯄꯨꯝꯅꯃꯛꯇ ꯑꯩꯈꯣꯏꯁꯦ ꯇꯥꯏꯕꯪ ꯑꯩꯈꯣꯏꯁꯦ ꯐꯠꯇꯦꯗꯅ, ꯐꯠꯇ꯭ꯔꯤꯕꯅꯦꯕ ꯑꯩꯈꯣꯏꯁꯦ, ꯀꯩꯁꯨ ꯈꯪꯕꯁꯨ ꯅꯠꯇꯦ, ꯑꯗꯩ ꯑꯩꯈꯣꯏ ꯍꯩꯕꯁꯨ ꯅꯠꯇꯦ, ꯑꯩꯈꯣꯏꯒꯤ ꯃꯄꯨ ꯁꯤꯟꯊꯥꯗꯨꯗ ꯄꯥꯡꯖꯕꯩ ꯋꯥꯅꯦꯕꯀꯣ꯫ ꯑꯗꯨꯗꯩꯗ ꯉꯁꯥꯏꯒꯤ ꯄꯣꯠꯁꯤꯗꯤ ꯏꯄꯥ ꯏꯃꯥ ꯑꯣꯏꯔꯤꯕ, ꯂꯥꯏ ꯑꯣꯏꯔꯤꯕ ꯃꯣꯏꯗꯤ ꯂꯣꯏ ꯐꯔꯕꯅꯦꯕ꯫ ꯁꯅꯥ ꯄꯤꯒꯦꯔꯥ, ꯂꯨꯄꯥ ꯄꯤꯒꯦꯔꯥ, ꯑꯩꯈꯣꯏꯅ ꯅꯤꯔꯤꯕ ꯄꯨꯝꯅꯃꯛꯇꯣ ꯃꯣꯏꯗ ꯄꯤꯕꯤꯌꯨ, ꯑꯩ ꯋꯥꯔꯦ, ꯑꯩ ꯅꯨꯡꯉꯥꯏꯍꯟꯕꯤꯌꯨ, ꯑꯗꯒꯤ ꯑꯩꯒꯤ ꯑꯅꯥꯕ ꯐꯍꯟꯕꯤꯌꯨ ꯍꯥꯏꯗꯅ ꯃꯣꯏꯗ ꯍꯥꯏꯖꯕꯅꯤꯗꯅ꯫ ꯍꯥꯏꯖꯕꯗꯨꯅ ꯏꯁꯣꯔ ꯍꯥꯏꯁꯤꯗꯤ ꯂꯣꯏꯅ ꯐꯔꯒ ꯂꯩꯔꯕꯅꯤꯅ, ꯌꯥꯔꯤꯃꯈꯩ ꯉꯁꯥꯏꯒꯤ ꯃꯈꯣꯛꯁꯤꯅ ꯂꯥꯏꯔꯣꯝꯗ ꯑꯣꯟꯁꯤꯟꯕꯤꯔꯣ, ꯃꯇꯣꯟꯁꯤꯅ ꯏꯁꯥꯔꯣꯝꯗ ꯑꯣꯟꯊꯣꯛꯄꯤꯔꯣ꯫ ꯀꯔꯤꯒꯤꯅꯣ ꯑꯗꯨꯒꯤ ꯍꯥꯏꯕꯗꯤ, ꯏꯃꯥ ꯏꯄꯥꯁꯤꯗꯤ ꯐꯔꯒ ꯂꯩꯔꯦ, ꯑꯩꯗꯤ ꯐꯠꯇꯕꯅꯤꯅ ꯄꯥꯟꯗꯝꯗꯣ, ꯉꯁꯥꯏꯒꯤ ꯃꯇꯣꯟ ꯂꯩꯔꯤ ꯑꯐꯕ ꯍꯥꯏꯇꯥꯔꯦꯅꯦ, ꯑꯗꯨꯒꯨꯝꯕ ꯑꯐꯕꯗꯨꯅ ꯑꯩꯕꯨ ꯑꯣꯏꯍꯟꯕꯤꯌꯨ ꯍꯥꯏꯕꯒꯤ ꯄꯥꯟꯗꯝꯅꯦ꯫ ꯑꯩꯈꯣꯏꯅ ꯍꯦꯛ ꯂꯥꯏꯒꯤ ꯊꯧꯔꯝ ꯇꯧꯕꯗ ꯑꯗꯨꯃꯥꯏꯅ ꯍꯦꯛ ꯊꯤꯡꯀꯠꯄꯤꯌꯨ, ꯀꯠꯄꯤꯌꯨ꯫